ꯍꯦꯜꯂꯣ ꯃꯌꯥꯝ, ꯏꯟꯗꯤꯖꯤꯅꯁ ꯃꯅꯤꯄꯨꯔꯤ ꯐꯨꯗꯁꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯈꯣꯡꯗ꯭ꯔꯨꯝꯒ ꯃꯨꯀꯥ ꯉꯥꯒ ꯊꯣꯡꯕꯒꯤ ꯔꯦꯁꯤꯄꯤ ꯑꯃ ꯌꯦꯡꯃꯤꯟꯅꯁꯤ꯫ ꯀꯔꯤꯒꯨꯝꯕ ꯃꯇꯝꯗ ꯀꯩ ꯏꯟꯖꯥꯡ ꯆꯥꯒꯦ ꯀꯥꯏꯅ ꯃꯤꯅ ꯑꯩꯉꯣꯟꯗ ꯍꯪꯉꯛꯄ ꯃꯇꯝꯗ ꯑꯩꯅ ꯈꯣꯡꯗ꯭ꯔꯨꯝꯒ ꯃꯨꯀꯥ ꯉꯥꯒ ꯊꯣꯡꯕ ꯆꯥꯏꯒ ꯍꯥꯏꯕꯁꯦ, ꯀꯃꯥꯏꯅ ꯊꯣꯡꯒꯦ, ꯀꯃꯥꯏꯅ ꯆꯥꯒꯦ ꯍꯥꯏꯅ ꯍꯦꯛꯇ ꯍꯪꯉꯛꯄ ꯌꯥꯎꯋꯦ꯫ ꯑꯗꯨꯅ ꯑꯩꯅ ꯉꯁꯤꯒꯤ ꯔꯦꯁꯤꯄꯤ ꯑꯁꯤ ꯁꯦꯝꯖꯕꯅꯦ꯫ ꯈꯪꯕ ꯃꯤꯁꯨ ꯁꯨꯝ ꯌꯥꯎꯔꯝꯒꯅꯤ, ꯉꯁꯤꯗꯤ ꯈꯪꯗꯕꯁꯤꯡꯒꯤꯗꯃꯛꯇ ꯁꯦꯝꯖꯒꯦ꯫ ꯑꯗꯨꯗꯤ ꯀꯃꯥꯏꯅ ꯊꯣꯡꯒꯦ ꯍꯥꯏꯗꯨ ꯌꯦꯡꯃꯤꯟꯅꯔꯁꯦ꯫ ꯃꯨꯀꯥ ꯉꯥꯁꯦ ꯆꯥꯝꯊꯣꯛꯄ ꯂꯣꯏꯔꯕꯅꯦ, ꯑꯗꯨꯅ ꯊꯨꯝꯒ ꯌꯥꯏꯉꯪꯒ ꯈꯔ ꯍꯥꯞꯄꯒ ꯇꯣꯠꯂꯁꯦ꯫ ꯁꯤꯅ ꯃꯆꯨꯁꯦ ꯉꯧꯅ ꯆꯠꯇꯅꯕꯅꯤꯀꯣ ꯉꯥꯁꯦ꯫ ꯇꯤꯜꯍꯧ, ꯁꯤꯡ, ꯆꯅꯝꯁꯦ ꯃꯊꯪ ꯃꯊꯪ ꯈꯣꯛꯇꯣꯛꯑꯁꯦ꯫ ꯆꯅꯝꯒꯁꯦ ꯃꯄꯨꯝ ꯑꯃ ꯍꯦꯛꯇ ꯍꯥꯞꯀꯗꯕ ꯅꯠꯇꯦ, ꯁꯤꯗꯒꯤ ꯈꯔ ꯂꯧꯖꯔꯒꯦ꯫ ꯑꯗꯣ ꯁꯤꯡꯁꯨ ꯑꯃꯨꯛ ꯈꯣꯛꯑꯁꯤ꯫ ꯃꯔꯣꯏꯁꯤꯡꯁꯦ ꯆꯥꯝꯊꯣꯛꯑꯁꯦ꯫ ꯇꯤꯜꯍꯧꯁꯨ ꯇꯪꯈꯥꯏ ꯑꯃꯈꯛꯇꯪ ꯂꯧꯖꯒꯦ꯫ ꯃꯔꯣꯏ ꯃꯄꯥꯡꯒ ꯌꯥꯝ ꯆꯪꯗꯕꯅꯤ꯫ ꯆꯨꯝꯅꯒꯤ ꯑꯩꯈꯣꯏꯅ ꯅꯨꯡꯇꯤꯒꯤ ꯊꯣꯡꯕꯗꯣ ꯑꯗꯨꯒ ꯆꯞ ꯃꯥꯟꯅꯕꯅꯤꯗ꯫ ꯃꯔꯣꯏꯁꯤꯡꯗꯣ ꯑꯃꯨꯛ ꯑꯅꯤꯔꯛ ꯆꯥꯝꯊꯣꯛꯑꯦ, ꯑꯗꯨꯒ ꯁꯣꯏꯕ ꯍꯧꯔꯦ꯫ ꯁꯤꯡ ꯆꯅꯝꯁꯤꯗꯤ ꯁꯨꯗꯣꯛꯑꯒꯦ꯫ ꯁꯤꯡꯗꯣ ꯌꯥꯝꯃꯜꯂꯦꯅ ꯇꯪꯈꯥꯏ ꯑꯃ ꯈꯥꯛꯑꯦ꯫ ꯆꯅꯝꯁꯨ ꯁꯨꯕ ꯂꯣꯏꯁꯤꯜꯂꯦ꯫ ꯅꯄꯥꯛꯄꯤꯁꯤꯗꯤ ꯁꯤꯗ ꯍꯥꯟꯅ ꯁꯣꯏꯔꯒꯦ꯫ ꯅꯄꯥꯛꯄꯤꯁꯦ ꯊꯥꯎ ꯌꯩꯕ ꯃꯇꯝꯗ ꯌꯥꯝ ꯀꯥꯞꯄꯤꯀꯣ, ꯑꯗꯨ ꯀꯥꯞꯇꯅꯕꯅꯦ ꯑꯩꯅ ꯁꯨꯃꯥꯏꯅ ꯇꯣꯉꯥꯟꯅ ꯅꯩꯖꯔꯤꯁꯦ꯫ ꯁꯤ ꯑꯣꯏꯇꯥꯔꯗꯤ ꯀꯥꯞꯇꯕꯅꯦ꯫ ꯐꯗꯤꯒꯣꯝꯁꯤꯗꯤ ꯍꯣꯔꯦꯟ ꯊꯥꯛꯑꯝꯗꯥꯏꯗ ꯁꯣꯏꯔꯁꯦ, ꯁꯥꯏꯠ ꯑꯃꯗ ꯊꯝꯃꯒꯦ꯫ ꯈꯣꯡꯗ꯭ꯔꯨꯝꯁꯦ ꯀꯛꯄ ꯍꯧꯔꯁꯦ꯫ ꯃꯀꯨꯁꯨ ꯃꯊꯪ ꯃꯊꯪ ꯈꯣꯛꯆꯔꯛꯑꯒꯦ꯫ ꯈꯣꯡꯗ꯭ꯔꯨꯝ ꯃꯀꯨꯁꯤꯡꯁꯦ ꯑꯩꯅ ꯁꯨꯃꯥꯏꯅ ꯇꯧꯗꯅ ꯂꯣꯏꯅ ꯈꯣꯛꯇꯣꯛꯆꯔꯦ꯫ ꯃꯀꯨ ꯈꯣꯛꯄ ꯂꯣꯏꯔꯕꯅꯤꯅ ꯇꯪꯈꯥꯏꯃꯨꯛ ꯈꯥꯏꯗꯣꯛꯑꯦ꯫ ꯇꯪꯈꯥꯏ ꯈꯥꯏꯗꯣꯛꯑꯕ ꯃꯇꯨꯡꯗ ꯁꯥꯡꯅ ꯁꯥꯡꯅ ꯁꯨꯃꯥꯏꯅ ꯌꯨꯡ ꯌꯨꯡꯅ ꯁꯣꯏꯗꯣꯛꯄꯤꯔꯦ꯫ ꯀꯣꯟ ꯈꯔ ꯆꯥꯎꯕ ꯑꯃ ꯂꯧꯔꯦ, ꯑꯗꯨꯒ ꯁꯨꯃꯥꯏꯅ ꯑꯃꯨꯛ ꯁꯣꯏꯕꯤꯔꯦ꯫ ꯈꯔ ꯄꯥꯅ ꯄꯥꯅ ꯁꯣꯏꯖꯔꯦ ꯑꯩꯒꯤꯁꯦ꯫ ꯑꯩꯅ ꯉꯁꯤ ꯂꯧꯔꯤꯕ ꯈꯣꯡꯗ꯭ꯔꯨꯝꯁꯦ ꯌꯥꯝ ꯑꯅꯧꯕꯅꯦ, ꯃꯔꯨꯒ ꯀꯌꯥ ꯌꯥꯎꯗ꯭ꯔꯤꯕꯅꯦ꯫ ꯈꯣꯡꯗ꯭ꯔꯨꯝꯁꯦ ꯑꯔꯤꯕꯒ ꯑꯅꯧꯕꯒ ꯆꯥꯃꯤꯟꯅꯕ ꯀꯥꯟꯗꯗꯤ ꯑꯅꯧꯕꯅ ꯌꯥꯝ ꯍꯦꯜꯂꯦ ꯍꯥꯎꯕꯁꯦ꯫ ꯑꯗꯨꯒ ꯑꯔꯤꯕꯁꯦ ꯈꯔ ꯁꯤꯠꯂꯞꯁꯨ ꯇꯧꯕꯅꯦ, ꯑꯗꯨꯅ ꯃꯌꯥꯝꯁꯨ ꯑꯅꯧꯕ ꯈꯜꯂꯒ ꯂꯧꯕꯤꯌꯣ ꯈꯣꯡꯗ꯭ꯔꯨꯝ ꯈꯟꯕ ꯃꯇꯝꯗ꯫ ꯈꯣꯡꯗ꯭ꯔꯨꯝ ꯃꯄꯨꯝ ꯑꯃꯗ ꯁꯣꯏꯕ ꯂꯣꯏꯔꯦ꯫ ꯆꯥꯝꯊꯣꯛꯅꯕ ꯇꯧꯔꯒꯦ꯫ ꯍꯧꯖꯤꯛꯇꯤ ꯌꯥꯝ ꯌꯥꯝꯅ ꯎꯏꯗꯅ, ꯊꯣꯡꯉꯀꯥꯟꯗꯗꯤ ꯃꯍꯤꯗ ꯂꯣꯏ ꯆꯠꯈꯤꯗꯣꯏꯅꯤ꯫ ꯐ꯭ꯔꯥꯏꯡ ꯄꯦꯟꯁꯨ ꯁꯥꯔꯦ, ꯑꯗꯨꯅ ꯊꯥꯎꯁꯦ ꯑꯣꯛꯅꯕ ꯆꯥꯡꯗ ꯂꯧꯔꯒꯦ꯫ ꯉꯥꯁꯨ ꯁꯤꯗ ꯁꯨꯝ ꯈꯔ ꯇꯥꯎꯊꯣꯛꯇꯣꯏꯅꯦ ꯍꯥꯟꯅ꯫ ꯑꯆꯥꯊꯥꯎ ꯑꯣꯏꯅ ꯂꯧꯖꯔꯦ꯫ ꯑꯆꯥꯊꯥꯎꯒꯗꯤ ꯌꯥꯝ ꯆꯥꯟꯅꯕꯅꯦ, ꯃꯌꯥꯝꯒꯤ ꯑꯄꯥꯝꯕꯗꯣ ꯁꯨꯝ ꯇꯧꯕꯤꯌꯨ꯫ ꯊꯥꯎꯁꯨ ꯃꯨꯜꯂꯦ꯫ ꯕꯕꯜꯁ ꯈꯔ ꯂꯩꯔꯤꯁꯦ ꯐ꯭ꯔꯥꯏꯡ ꯄꯦꯟꯁꯤꯒꯤ ꯍꯧꯅꯕꯤꯅꯦ꯫ ꯉꯥꯗꯣ ꯍꯥꯞꯆꯤꯜꯂꯒꯦ꯫ ꯈꯔ ꯁꯟꯗꯣꯛꯅ ꯊꯝꯃꯁꯦ꯫ ꯐ꯭ꯂꯦꯝꯗꯣ ꯍꯥꯏꯗ ꯑꯃꯨꯛ ꯊꯝꯃꯒꯦ꯫ ꯃꯤꯅꯤꯠ 3-4ꯗꯤ ꯊꯝꯃꯕꯅꯦ꯫ ꯑꯃꯨꯛ ꯑꯣꯟꯊꯣꯛꯑꯁꯦ꯫ ꯉꯥꯁꯦ ꯌꯥꯝ ꯃꯨꯟꯅ ꯇꯥꯎꯁꯤꯟꯒꯗꯕ ꯅꯠꯇꯦ, ꯑꯗꯨꯕꯨ ꯃꯥꯒꯤ ꯉꯥꯍꯤꯡ ꯀꯣꯛꯄꯒꯤ ꯆꯥꯡꯗꯣ ꯑꯗꯨꯐꯥꯎ ꯈꯛꯇꯪ ꯇꯥꯎꯒꯗꯕꯅꯤ꯫ ꯃꯤꯅꯤꯠ 6ꯃꯨꯛ ꯇꯥꯎꯔꯦ ꯍꯦꯛ ꯍꯥꯞꯄꯗꯒꯤ ꯍꯧꯅ꯫ ꯍꯧꯖꯤꯛꯇꯤ ꯉꯥꯁꯦ ꯂꯧꯊꯣꯛꯅꯕ ꯇꯧꯔꯒꯦ꯫ ꯍꯧꯖꯤꯛꯇꯤ ꯇꯦꯖꯄꯇꯥ ꯑꯗꯨꯒ ꯃꯦꯊꯤ ꯃꯔꯨꯁꯦ ꯌꯥꯝ ꯄꯣꯟꯇꯦꯀꯣ, ꯈꯔ ꯁꯨꯝ ꯍꯥꯞꯆꯤꯟꯖꯔꯒꯦ꯫ ꯐ꯭ꯂꯦꯝꯗꯣ ꯍꯥꯏꯗ ꯑꯃꯨꯛ ꯊꯝꯃꯦ꯫ ꯁꯦꯀꯦꯟ 1-2 ꯁꯨꯃꯥꯏꯅ ꯑꯣꯠꯄꯤꯔꯅꯤ꯫ ꯑꯗꯨꯒ ꯇꯤꯜꯍꯧꯗꯣ ꯍꯥꯞꯄꯁꯦ꯫ ꯅꯄꯥꯛꯄꯤꯗꯨꯁꯨ ꯍꯥꯞꯍꯧꯔꯁꯦ꯫ ꯉꯥꯛꯇꯪ ꯊꯝꯃꯁꯦ ꯁꯨꯃꯥꯏꯅ꯫ ꯃꯔꯛꯇ ꯈꯔ ꯈꯔ ꯑꯣꯠꯁꯦ, ꯒꯣꯜꯗꯟ ꯕ꯭ꯔꯥꯎꯟ ꯀꯂꯔ ꯂꯥꯛꯄꯗꯣ ꯃꯥꯟꯅꯅꯕ꯫ ꯍꯧꯖꯤꯛꯇꯤ ꯇꯤꯜꯍꯧꯁꯦ ꯃꯆꯨ ꯈꯤꯇꯪ ꯑꯣꯟꯕ ꯍꯧꯔꯦ꯫ ꯑꯗꯨꯅ ꯆꯅꯝꯒ ꯁꯤꯡꯒꯗꯨꯁꯨ ꯍꯥꯞꯆꯤꯜꯍꯧꯔꯁꯦ꯫ ꯃꯇꯥꯡꯁꯤꯗ ꯃꯔꯨ ꯃꯔꯥꯡ ꯑꯁꯨꯕꯗꯣ ꯇꯤ ꯁ꯭ꯄꯨꯟꯒꯤ ꯇꯪꯈꯥꯏ ꯑꯃ ꯍꯥꯞꯍꯧꯔꯁꯦ꯫ ꯑꯣꯠꯂꯁꯦ꯫ ꯍꯩꯔꯤꯕꯣꯞ ꯑꯁꯤꯗ ꯑꯍꯨꯝ ꯈꯛꯇꯪ ꯂꯧꯖꯔꯦ꯫ ꯌꯥꯏꯉꯪꯁꯨ ꯑꯣꯛꯅꯕ ꯆꯥꯡꯗ ꯍꯥꯞꯍꯧꯔꯁꯦ꯫ ꯁꯦꯀꯦꯟ ꯈꯔ ꯅꯠꯇ꯭ꯔꯒ ꯃꯤꯅꯤꯠ 1ꯃꯨꯛꯀꯤ ꯆꯥꯡꯗ ꯉꯧꯁꯦ꯫ ꯉꯥꯛꯇꯪ ꯉꯧꯔꯕ ꯃꯇꯨꯡꯗ ꯈꯣꯡꯗ꯭ꯔꯨꯝ ꯑꯁꯣꯏꯕꯗꯨꯁꯨ ꯍꯥꯞꯆꯤꯜꯂꯦ꯫ ꯊꯨꯝꯗꯨꯁꯨ ꯑꯣꯛꯅꯕ ꯆꯥꯡꯗ ꯍꯥꯞꯍꯧꯔꯁꯦ꯫ ꯃꯣꯔꯣꯛꯁꯨ ꯍꯥꯞꯍꯧꯔꯁꯦ꯫ ꯑꯗꯨꯒ ꯑꯃꯨꯛ ꯃꯊꯛ ꯃꯈꯥ ꯐꯖꯅ ꯑꯣꯠꯂꯁꯦ꯫ ꯑꯩꯅ ꯊꯨꯝ ꯉꯟꯇꯥꯅ ꯍꯥꯞꯄꯒꯤ ꯃꯔꯝꯗꯤ ꯃꯍꯤ ꯈꯔ ꯊꯨꯅ ꯊꯣꯛꯅꯕꯅꯦ꯫ ꯃꯁꯥꯒꯤ ꯃꯍꯤꯗ ꯑꯗꯨꯝ ꯊꯣꯡꯗꯣꯏꯅꯤ, ꯇꯣꯉꯥꯟꯕ ꯃꯍꯤ ꯑꯦꯛꯁꯇ꯭ꯔꯥ ꯑꯃꯠꯇ ꯍꯥꯞꯄꯔꯣꯏ꯫ ꯑꯗꯨꯅ ꯈꯣꯡꯗ꯭ꯔꯨꯝꯁꯦ ꯌꯥꯝ ꯍꯥꯎꯕꯅꯦ ꯃꯁꯥꯒꯤ ꯃꯍꯤꯗ ꯊꯣꯡꯖꯕꯁꯤꯅ꯫ ꯈꯣꯡꯗ꯭ꯔꯨꯝ ꯑꯅꯧꯕꯁꯤꯗꯤ ꯃꯁꯥꯏ ꯃꯍꯤ ꯊꯣꯛꯄꯁꯨ ꯊꯨꯕꯅꯦ꯫ ꯑꯗꯨꯅ ꯍꯧꯖꯤꯛꯇꯤ ꯐ꯭ꯂꯦꯝꯁꯦ ꯃꯤꯗꯤꯌꯝꯗ ꯊꯝꯃꯁꯦ꯫ ꯃꯈꯨꯝꯁꯨ ꯀꯨꯞꯁꯤꯜꯍꯧꯔꯁꯦ꯫ ꯃꯤꯅꯤꯠ 5ꯃꯨꯛ ꯁꯨꯔꯦ꯫ ꯈꯣꯡꯗ꯭ꯔꯨꯝꯁꯤꯁꯨ ꯈꯔ ꯃꯈꯩ ꯇꯨꯛꯊꯔꯒ ꯃꯍꯤꯁꯨ ꯌꯥꯝ ꯊꯣꯔꯛꯑꯦ꯫ ꯈꯣꯡꯗ꯭ꯔꯨꯝꯁꯦ ꯃꯍꯤ ꯈꯛꯇꯗ ꯑꯁꯨꯝ ꯊꯣꯡꯒꯦ ꯍꯥꯏꯇꯥꯔꯒꯗꯤ ꯈꯣꯡꯗ꯭ꯔꯨꯝ ꯌꯥꯝꯕ ꯑꯃ ꯗꯔꯀꯥꯔ ꯇꯥꯏꯀꯣ꯫ ꯈꯣꯡꯗ꯭ꯔꯨꯝꯁꯦ ꯑꯩꯅ ꯉꯁꯤ ꯂꯧꯖꯔꯤꯁꯦ ꯃꯄꯨꯝ ꯑꯃꯅꯤ ꯄꯨꯔꯥ꯫ ꯃꯔꯛꯁꯤꯗ ꯀꯩꯁꯨ ꯍꯥꯞꯅꯤꯡꯉꯥꯏ ꯈꯣꯠꯅꯤꯡꯉꯥꯏ ꯑꯃꯠꯇ ꯂꯩꯇ꯭ꯔꯦꯀꯣ, ꯃꯥꯡꯖꯧꯅꯅ ꯍꯥꯞꯈ꯭ꯔꯦ꯫ ꯑꯗꯨꯒ ꯍꯥꯞꯀꯗꯕ ꯈꯔꯗꯤ ꯍꯣꯔꯦꯟ ꯊꯥꯡꯗꯔꯝꯗꯥꯏꯗ ꯑꯣꯏꯗꯣꯏꯅꯦ꯫ ꯑꯗꯨꯅ ꯍꯧꯖꯤꯛꯇꯤ ꯃꯤꯗꯤꯌꯝ ꯇꯨ ꯂꯣ ꯐ꯭ꯂꯦꯝꯗ ꯊꯝꯃꯒ ꯁꯨꯝ ꯇꯞꯅ ꯁꯧꯍꯜꯂꯁꯦ꯫ ꯐꯅ ꯀꯨꯏꯔꯦ ꯃꯤꯗꯤꯌꯝ ꯇꯨ ꯂꯣꯗ ꯊꯝꯃꯒ ꯉꯁꯥꯏꯗꯒꯤ ꯁꯧꯍꯟꯕꯅꯦ꯫ ꯑꯗꯨꯅ ꯃꯍꯤꯁꯨ ꯀꯪꯁꯤꯟꯗꯦ꯫ ꯍꯧꯖꯤꯛꯇꯤ ꯆꯦꯛ ꯇꯧꯔꯒ ꯌꯦꯡꯁꯦ꯫ ꯐꯖꯅ ꯃꯨꯟꯕ ꯍꯧꯔꯦꯀꯣ꯫ ꯑꯩꯈꯣꯏꯅ ꯊꯝꯈꯤꯕ ꯉꯥꯗꯣ ꯑꯗꯨ ꯍꯥꯞꯆꯤꯜꯂꯁꯦ꯫ ꯐꯖꯅ ꯑꯣꯠꯂꯁꯦ ꯑꯃꯨꯛ꯫ ꯃꯌꯥꯝ ꯇ꯭ꯔꯥꯏ ꯇꯧꯗ꯭ꯔꯤꯕ ꯑꯣꯏꯇꯥꯔꯒꯗꯤ ꯉꯁꯤꯒꯤ ꯈꯨꯊꯣꯡꯁꯦ ꯑꯝꯇ ꯇ꯭ꯔꯥꯏ ꯇꯧꯔꯒ ꯌꯦꯡꯕꯤꯌꯨ꯫ ꯁꯤꯗꯤ ꯃꯨꯀꯥ ꯉꯥꯒꯤ ꯃꯍꯥꯎꯁꯨ ꯊꯥꯎꯗ ꯐꯖꯅ ꯌꯥꯎꯔꯕꯅꯦ, ꯑꯗꯨꯒ ꯃꯨꯀꯥ ꯉꯥꯁꯨ ꯂꯣꯏꯔꯝꯗꯥꯏꯗ ꯍꯥꯞꯄꯕꯅꯤꯅ ꯇꯣꯏꯗ꯭ꯔꯦꯀꯣ꯫ ꯃꯊꯛ ꯃꯈꯥꯁꯦ ꯐꯖꯅ ꯑꯝꯇ ꯑꯣꯟꯊꯣꯛꯑꯁꯦ꯫ ꯉꯥ ꯍꯥꯞꯈꯤꯕꯒꯤ ꯈꯔ ꯊꯨꯅ ꯁꯧꯒꯠꯅꯕ ꯐ꯭ꯂꯦꯝꯁꯦ ꯍꯥꯏꯗ ꯊꯝꯃꯒꯦ꯫ ꯍꯥꯏ ꯐ꯭ꯂꯦꯝꯗ ꯃꯤꯅꯤꯠ 6 ꯁꯧꯍꯜꯂꯦ, ꯑꯗꯨꯒ ꯃꯤꯗꯤꯌꯝ ꯐ꯭ꯂꯦꯝꯗ ꯑꯃꯨꯛ ꯊꯝꯃꯒ ꯃꯤꯅꯤꯠ 5 ꯁꯧꯍꯜꯂꯁꯦ꯫ ꯉꯥ ꯍꯥꯞꯄꯕ ꯃꯇꯨꯡꯗ ꯄꯨꯟꯅ ꯃꯤꯅꯤꯠ 11, 12ꯁꯤ ꯐꯖꯅ ꯁꯧꯍꯜꯂꯦ꯫ ꯁꯤꯒꯤ ꯔꯦꯁꯤꯄꯤꯁꯦ ꯌꯥꯝꯅꯁꯨ ꯂꯥꯏꯕꯅꯦ, ꯌꯥꯝꯅꯁꯨ ꯍꯥꯎꯕꯅꯦ꯫ ꯃꯌꯥꯝꯁꯨ ꯇ꯭ꯔꯥꯏ ꯇꯧꯕꯤꯗ꯭ꯔꯤꯕ ꯇꯥꯔꯒꯗꯤ ꯁꯣꯏꯗꯅ ꯇ꯭ꯔꯥꯏ ꯇꯧꯁꯤꯟꯕꯤꯌꯣ꯫ ꯐ꯭ꯂꯦꯝ ꯑꯣꯐ ꯇꯧꯖꯔꯒꯦ꯫ ꯆꯦꯅꯦꯜ ꯑꯁꯤꯗ ꯑꯅꯧꯕ ꯑꯣꯏꯇꯥꯔꯗꯤ ꯁꯕꯁꯀ꯭ꯔꯥꯏꯕ ꯇꯧꯕ ꯀꯥꯎꯕꯤꯔꯝꯒꯅꯨ, ꯑꯗꯨꯒ ꯀꯃꯦꯟ, ꯂꯥꯏꯛ, ꯍꯥꯏꯞ ꯇꯧꯕꯁꯨ ꯀꯥꯎꯕꯤꯔꯝꯒꯅꯨ꯫ ꯑꯗꯨꯒ ꯈꯪꯅ ꯆꯥꯟꯅꯕ ꯏꯃꯨꯡ ꯃꯅꯨꯡꯒꯤ ꯃꯤꯗꯁꯨ ꯁꯦꯌꯔ ꯇꯧꯁꯤꯟꯕꯤꯔꯝꯃꯣ꯫ ꯄ꯭ꯂꯦꯇꯤꯡ ꯑꯃꯨꯛ ꯇꯧꯖꯔꯛꯑꯒꯦ, ꯃꯤꯅꯤꯠ ꯈꯔ ꯈꯨꯝꯃ ꯊꯝꯃꯒꯦ꯫ ꯈꯣꯡꯗ꯭ꯔꯨꯝ ꯊꯣꯡꯕꯁꯦ ꯃꯌꯥꯝꯗꯤ ꯀꯔꯝꯕ ꯈꯨꯊꯣꯡꯗ ꯄꯥꯝꯅꯒꯦ? ꯀꯃꯦꯟ ꯁꯦꯛꯁꯟꯗ ꯊꯝꯕꯤꯔꯝꯃꯣ꯫ ꯑꯁꯤꯒꯤ ꯈꯨꯊꯣꯡꯁꯦ ꯁꯤꯗꯤ ꯏꯃꯨꯡꯒꯤ ꯃꯤ ꯄꯨꯝꯅꯃꯛꯅ ꯄꯥꯝꯅꯔꯒꯗꯕ ꯈꯨꯊꯣꯡꯅꯤ꯫ ꯃꯌꯥꯝꯁꯨ ꯉꯁꯤꯒꯤ ꯔꯦꯁꯤꯄꯤꯁꯦ ꯁꯣꯏꯗꯅ ꯇ꯭ꯔꯥꯏ ꯇꯧꯕꯤꯌꯣ, ꯈꯣꯡꯗ꯭ꯔꯨꯝ ꯃꯔꯥꯡ ꯀꯥꯏꯅ ꯐꯪꯉꯤꯉꯩꯁꯤꯗ꯫ ꯑꯗꯨꯗꯤ ꯃꯊꯪꯒꯤ ꯕ꯭ꯂꯣꯒꯇ ꯑꯃꯨꯛ ꯎꯅꯔꯁꯤꯀꯣ꯫ ꯈꯨꯔꯨꯝꯖꯔꯤ ꯃꯌꯥꯝ꯫